ꯊꯥꯏꯅ ꯃꯃꯥꯡꯉꯩ ꯃꯇꯝ ꯑꯃꯗ ꯈꯨꯜ ꯑꯃꯗ ꯐꯩꯖꯥꯎ ꯀꯧꯕ ꯅꯨꯄꯥ ꯑꯃ ꯂꯩꯔꯝꯃꯤ꯫ ꯐꯩꯖꯥꯎ ꯁꯨꯕ ꯅꯣꯝꯕ ꯌꯥꯝꯅ ꯀꯜꯂꯤ, ꯑꯗꯨꯕꯨ ꯅꯨꯡꯉꯥꯏꯕꯗꯤ ꯁꯨꯡꯉꯝ ꯉꯝꯂꯝꯗꯦ꯫ ꯐꯩꯖꯥꯎꯒꯤ ꯅꯨꯄꯤꯒꯤ ꯃꯃꯤꯡꯅ ꯊꯕꯥ ꯍꯥꯏꯅ ꯀꯧꯔꯝꯃꯤ꯫ ꯂꯥꯏꯔꯖꯔꯕꯁꯨ ꯐꯩꯖꯥꯎꯒ ꯊꯕꯥꯒ ꯌꯥꯝꯅ ꯅꯨꯡꯁꯤ ꯆꯥꯟꯅꯅ ꯂꯩꯃꯤꯟꯅꯔꯝꯃꯤ꯫ ꯊꯕꯥ ꯏꯄꯪ ꯄꯪꯖꯩ, ꯃꯕꯨꯛ ꯃꯄꯥꯎꯁꯨ ꯌꯥꯝꯅ ꯐꯔꯝꯃꯤ꯫ ꯐꯩꯖꯥꯎ ꯃꯈꯣꯏ ꯈꯨꯜꯒꯤ ꯈꯨꯜꯂꯥꯛꯄꯒꯤꯗ ꯊꯕꯛ ꯁꯨꯕ ꯌꯥꯎꯔꯝꯃꯤ꯫ ꯃꯗꯨꯗꯒꯤ ꯐꯪꯂꯛꯄ ꯁꯦꯜ ꯈꯔ ꯑꯗꯨꯅ ꯃꯥꯒꯤ ꯏꯃꯨꯡꯕꯨ ꯄꯨꯔꯝꯃꯤ꯫ ꯊꯕꯥꯗꯨ ꯂꯣꯛ ꯂꯥꯏꯍꯧ ꯇꯧꯗꯨꯅ ꯐꯃꯨꯡꯗꯒꯤ ꯍꯧꯒꯠꯂꯝꯗꯦ, ꯑꯗꯨꯅ ꯐꯩꯖꯥꯎꯅ ꯆꯥꯛ ꯏꯁꯤꯡ ꯊꯣꯡꯂꯝꯃꯤ꯫ "ꯅꯨꯄꯤ, ꯆꯥꯛ ꯑꯁꯥꯕꯁꯤ ꯈꯔ ꯆꯥꯔꯒ ꯅꯁꯥꯗꯣ ꯈꯔ ꯀꯟꯈꯠꯄ꯭ꯔꯥ ꯌꯦꯡꯉꯨ." "ꯅꯨꯄꯥ, ꯑꯩ ꯆꯤꯟꯁꯦ ꯍꯨꯃꯨꯛ ꯍꯥꯏ, ꯀꯩꯝꯇ ꯆꯥꯅꯤꯡꯗꯦ꯫ ꯑꯗꯣ ꯅꯨꯄꯥ, ꯉꯁꯤꯗꯤ ꯊꯕꯛ ꯆꯠꯄꯤꯔꯔꯣꯏꯗ꯭ꯔꯥ?" "ꯆꯠꯇꯣꯏꯅꯤ꯫ ꯆꯥꯅꯤꯡꯗ꯭ꯔꯕꯁꯨꯅꯦ ꯈꯔ ꯆꯥꯁꯤꯜꯂꯣ, ꯅꯠꯇ꯭ꯔꯕꯗꯤ ꯅꯁꯥꯗꯣ ꯌꯥꯝ ꯁꯣꯛꯆꯤꯜꯂꯅꯤꯅꯦ." "ꯅꯨꯄꯥ, ꯑꯩ ꯉꯥꯏꯍꯥꯛ ꯂꯩꯔꯒ ꯆꯥꯔꯒꯦ, ꯊꯕꯛ ꯆꯠꯄꯤꯔꯨꯔꯣ." "ꯐꯔꯦ ꯐꯔꯦ, ꯑꯗꯨꯗꯤ ꯑꯩ ꯆꯠꯅꯅꯕ ꯇꯧꯔꯒꯦ꯫ ꯍꯣꯔꯦꯟ ꯑꯩ ꯊꯕꯛ ꯍꯜꯂꯛꯄꯗꯅꯦ ꯍꯤꯗꯥꯛ ꯁꯦꯝꯕ ꯍꯩꯕ ꯑꯃꯥꯏꯕ ꯃꯪꯒꯤꯗꯒꯤꯅꯦ ꯍꯤꯗꯥꯛ ꯂꯧꯔꯛꯀꯦ." ꯑꯁꯤ ꯍꯥꯏꯔꯝꯂꯒ ꯐꯩꯖꯥꯎꯗꯨ ꯊꯕꯛ ꯆꯠꯅꯅꯕ ꯊꯣꯛꯈ꯭ꯔꯦ꯫ ꯐꯩꯖꯥꯎ ꯉꯁꯤꯗꯤ ꯊꯕꯛ ꯂꯥꯛꯄꯗꯨ ꯈꯔ ꯊꯦꯡꯂꯝꯃꯤ꯫ ꯃꯥꯒ ꯊꯕꯛ ꯁꯨꯃꯤꯟꯅꯕ ꯃꯤꯁꯤꯡ ꯑꯗꯨꯗꯤ ꯉꯟꯅ ꯂꯥꯛꯇꯨꯅ ꯊꯕꯛ ꯁꯨꯕ ꯍꯧꯔꯝꯃꯤ꯫ ꯐꯩꯖꯥꯎꯅ ꯊꯦꯡꯅ ꯂꯥꯛꯄꯗꯨ ꯎꯕꯗ ꯈꯨꯜꯂꯥꯛꯄꯅ ꯊꯕꯛ ꯁꯨꯔꯤꯕꯁꯤꯡ ꯑꯗꯨ ꯌꯦꯡꯁꯤꯟꯅꯕ ꯊꯝꯕ ꯃꯦꯔꯥꯖꯥꯎꯅ ꯑꯁꯨꯝꯅ ꯍꯥꯏꯔꯛꯏ꯫ "ꯍꯩ ꯐꯩꯖꯥꯎ, ꯀꯔꯤꯒꯤ ꯊꯦꯡꯅ ꯂꯥꯛꯂꯤꯕꯅꯣ? ꯑꯗꯨꯝꯅ ꯊꯦꯡꯅ ꯂꯥꯛꯀꯗꯕ ꯑꯣꯏꯔꯕꯗꯤꯅꯦ ꯍꯌꯦꯡꯗꯒꯤ ꯊꯕꯛ ꯂꯥꯛꯀꯅꯨ꯫ ꯊꯕꯛ ꯌꯥꯎꯖꯒꯦ ꯍꯥꯏꯕ ꯃꯤ ꯃꯌꯥꯝ ꯑꯃ ꯂꯩꯕꯖꯥꯠꯅꯤ." "ꯇꯥ ꯃꯦꯔꯥꯖꯥꯎ, ꯍꯌꯦꯡꯗꯒꯤꯗꯤ ꯉꯟꯅ ꯂꯥꯛꯅꯕ ꯇꯧꯖꯔꯒꯦ꯫ ꯉꯁꯤꯒꯤꯗꯤ ꯑꯩꯕꯨ ꯉꯥꯛꯄꯤꯌꯨ." "ꯌꯥꯔꯦ, ꯆꯠꯂꯣ, ꯊꯕꯛꯇꯨ ꯁꯨꯔꯨꯆꯣ." ꯐꯩꯖꯥꯎꯁꯨ ꯃꯌꯥꯝ ꯊꯕꯛ ꯁꯨꯅꯔꯤꯕ ꯑꯗꯨꯒꯤ ꯃꯅꯥꯛꯇ ꯆꯪꯗꯨꯅ ꯊꯕꯛ ꯁꯨꯔꯝꯃꯤ꯫ ꯐꯩꯖꯥꯎ ꯎꯕꯗ ꯇꯣꯝꯕꯅ, "ꯐꯩꯖꯥꯎ, ꯀꯩꯒꯤꯅꯣ ꯉꯁꯤꯗꯤ ꯊꯦꯡꯉꯛꯏꯅ?" "ꯇꯥ ꯇꯣꯝꯕ, ꯅꯅꯥꯎꯅꯨꯄꯤꯗꯣ ꯃꯁꯥ ꯉꯝꯗꯗꯅ ꯉꯁꯤꯗꯤ ꯈꯔ ꯊꯦꯡꯗꯣꯛꯈ꯭ꯔꯦ." "ꯏꯍꯦ, ꯊꯕꯥꯕꯨ ꯀꯔꯤ ꯑꯣꯏꯅ ꯉꯝꯗꯕꯅꯣꯅꯦ ꯐꯩꯖꯥꯎ?" "ꯂꯣꯛ ꯂꯥꯏꯍꯧ ꯇꯧꯕꯅꯤꯗ ꯇꯥ ꯇꯣꯝꯕ꯫ ꯍꯧꯖꯤꯛꯇꯤꯅꯦ ꯑꯏꯪ ꯑꯁꯥ ꯑꯣꯟꯅꯔꯛꯄꯒꯤ ꯌꯥꯝꯅ ꯅꯥꯕ ꯃꯇꯝꯅꯤ." ꯑꯁꯨꯝꯅ ꯋꯥꯔꯤ ꯁꯥꯟꯅꯗꯨꯅ ꯊꯕꯛ ꯁꯨꯔꯝꯃꯤ꯫ ꯑꯁꯨꯝꯅ ꯊꯕꯛ ꯁꯨꯕ ꯂꯣꯏꯗꯨꯅ ꯊꯕꯛ ꯁꯨꯕꯒꯤ ꯈꯨꯠꯁꯨꯃꯟ ꯄꯤꯔꯝꯃꯤ꯫ ꯐꯩꯖꯥꯎꯁꯨ ꯃꯦꯔꯥꯖꯥꯎꯗꯒꯤ ꯃꯥꯒꯤ ꯈꯨꯠꯁꯨꯃꯟ ꯑꯗꯨ ꯂꯧꯕ ꯆꯪꯂꯛꯏ꯫ ꯃꯦꯔꯥꯖꯥꯎꯅ ꯐꯩꯖꯥꯎꯗ ꯃꯈꯥꯏ ꯑꯃ ꯄꯤꯔꯝꯃꯤ꯫ "ꯇꯥ ꯃꯦꯔꯥꯖꯥꯎ, ꯁꯤꯗꯤ ꯃꯈꯥꯏ ꯑꯃꯈꯛꯇꯅꯤ." "ꯍꯦ, ꯅꯪ ꯉꯁꯤ ꯊꯕꯛ ꯊꯦꯡꯅ ꯂꯥꯛꯄꯒꯤ ꯃꯈꯥꯏ ꯑꯃꯗ ꯀꯛꯂꯕꯅꯤ." "ꯇꯥ ꯃꯦꯔꯥꯖꯥꯎ, ꯌꯥꯔꯒꯗꯤ ꯁꯦꯟꯁꯤ ꯁꯨꯅ ꯄꯤꯕꯤꯌꯨ, ꯆꯦꯡꯁꯨ ꯂꯩꯍꯧꯗ꯭ꯔꯦ꯫ ꯑꯩꯒꯤ ꯂꯣꯏꯅꯕꯤꯁꯨ ꯃꯁꯥ ꯀꯟꯅ ꯉꯝꯍꯧꯗꯦ, ꯃꯥꯒꯤ ꯍꯤꯗꯥꯛꯁꯨ ꯂꯧꯈꯤꯗꯣꯏꯅꯤ." "ꯍꯦ, ꯅꯪꯒꯤ ꯆꯦꯡ ꯂꯩꯕ ꯂꯩꯇꯕ ꯑꯩ ꯈꯪꯗꯦ, ꯑꯩꯗꯤ ꯈꯨꯜꯂꯥꯛꯄꯅ ꯍꯥꯏꯕ ꯑꯗꯨꯈꯛ ꯇꯧꯕꯅꯤ." ꯐꯩꯖꯥꯎꯁꯨ ꯃꯦꯔꯥꯖꯥꯎꯗ ꯍꯥꯏꯕ ꯌꯥꯕ ꯍꯥꯏꯖꯔꯝꯃꯤ, ꯑꯗꯨꯕꯨ ꯃꯦꯔꯥꯖꯥꯎꯅ ꯐꯩꯖꯥꯎꯅ ꯍꯥꯏꯔꯤꯕꯁꯤꯡ ꯑꯗꯨ ꯇꯥꯔꯝꯗꯦ꯫ ꯎꯄꯥꯏ ꯂꯩꯇ꯭ꯔꯕ ꯐꯩꯖꯥꯎꯗꯨ ꯃꯈꯥꯏꯗꯨꯃ ꯄꯥꯏꯔꯒ ꯃꯊꯥ ꯁꯥꯅ ꯂꯥꯛꯂꯝꯃꯤ꯫ ꯋꯥꯈꯜꯗꯁꯨ ꯑꯁꯨꯝꯅ ꯈꯜꯂꯝꯃꯤ, "ꯆꯦꯡꯁꯨ ꯂꯩꯍꯧꯗ꯭ꯔꯦ, ꯑꯩꯒꯤ ꯅꯨꯄꯤꯒꯤ ꯍꯤꯗꯥꯛꯁꯨ ꯂꯧꯈꯤꯗꯕ ꯌꯥꯔꯣꯏ꯫ ꯀꯃꯥꯏ ꯇꯧꯅꯤ ꯇꯧꯔꯤꯁꯤꯗꯤ? ꯐꯔꯦ, ꯉꯁꯤꯗꯤ ꯆꯦꯡ ꯋꯥꯜꯂꯔꯣꯏꯒꯦ, ꯃꯈꯥꯏꯁꯤ ꯄꯨꯔꯒ ꯑꯩꯒꯤ ꯅꯨꯄꯤꯒꯤ ꯍꯤꯗꯥꯛ ꯂꯧꯔꯨꯔꯒꯦ." ꯑꯁꯤ ꯈꯟꯗꯨꯅ ꯐꯩꯖꯥꯎꯗꯨ ꯂꯥꯛꯂꯝꯃꯤ꯫ ꯂꯝꯕꯤꯗ ꯆꯥꯗ ꯊꯛꯇꯕꯅ ꯃꯁꯥ ꯌꯥꯝꯅ ꯁꯣꯜꯂꯕꯤ ꯍꯅꯨꯕꯤ ꯑꯃꯒ ꯊꯦꯡꯅꯔꯝꯃꯤ꯫ "ꯏꯆꯥꯅꯨꯄꯥ, ꯑꯆꯥ ꯑꯊꯛ ꯌꯥꯎꯔꯕꯗꯤ ꯈꯖꯤꯛꯇ ꯄꯤꯕꯤꯔꯝꯃꯨꯕ꯫ ꯏꯃꯥꯁꯦ ꯅꯨꯃꯤꯠ ꯅꯤꯅꯤ ꯁꯨꯔꯦ, ꯄꯨꯛꯁꯤꯗ ꯀꯔꯤꯃꯠꯇ ꯇꯥꯔꯛꯇꯕ, ꯆꯥꯛ ꯂꯥꯝꯕꯅꯁꯨ ꯂꯣꯏꯔꯦ." ꯐꯩꯖꯥꯎ ꯍꯅꯨꯕꯤ ꯑꯗꯨꯒꯤ ꯃꯇꯧ ꯑꯗꯨ ꯎꯕꯗ ꯅꯨꯡꯉꯥꯏꯇꯕꯁꯨ ꯐꯥꯎꯔꯝꯃꯤ꯫ "ꯏꯃꯥ, ꯅꯆꯥꯒꯤꯗꯤ ꯆꯥꯕ ꯌꯥꯕ ꯄꯣꯠ ꯑꯃꯠꯇ ꯌꯥꯎꯖꯔꯛꯇ꯭ꯔꯦ, ꯃꯈꯥꯏ ꯑꯃꯈꯛꯇꯤ ꯌꯥꯎꯔꯤ꯫ ꯃꯈꯥꯏꯁꯦ ꯏꯃꯥ ꯂꯧꯕꯤꯔꯣ, ꯂꯝꯕꯤꯗ ꯀꯔꯤꯅꯣꯃ ꯂꯩꯔꯒ ꯆꯥꯕꯤꯌꯨ." ꯍꯅꯨꯕꯤ ꯑꯗꯨꯅ ꯐꯩꯖꯥꯎꯅ ꯄꯤꯔꯤꯕ ꯃꯈꯥꯏ ꯑꯃꯗꯨ ꯂꯧꯔꯝꯃꯤ, ꯑꯗꯨꯒ ꯑꯁꯨꯝꯅ ꯍꯥꯏꯔꯝꯃꯤ꯫ "ꯄꯨꯛꯆꯦꯜ ꯆꯥꯎꯕ ꯏꯆꯥꯅꯨꯄꯥ, ꯃꯇꯝ ꯄꯨꯝꯕꯗ ꯅꯍꯥꯛꯄꯨ ꯏꯁꯣꯔꯅ ꯊꯧꯖꯥꯟꯕꯤꯕ ꯑꯣꯏꯔꯁꯅꯨ." ꯑꯁꯤ ꯍꯥꯏꯔꯝꯂꯒ ꯍꯅꯨꯕꯤ ꯑꯗꯨ ꯆꯠꯈꯤꯔꯝꯃꯤ꯫ ꯐꯩꯖꯥꯎ ꯋꯥꯈꯜꯗ ꯑꯁꯨꯝꯅ ꯈꯜꯂꯝꯃꯤ, "ꯃꯈꯥꯏ ꯑꯃꯗꯨꯁꯨ ꯏꯃꯥ ꯑꯁꯤꯗ ꯄꯤꯊꯣꯛꯈ꯭ꯔꯕꯅꯤꯅ ꯀꯗꯥꯏꯗꯒꯤ ꯁꯦꯜꯅ ꯑꯩꯒꯤ ꯅꯨꯄꯤꯒꯤ ꯍꯤꯗꯥꯛ ꯂꯧꯔꯨꯒꯅꯤ? ꯑꯩ ꯑꯃꯥꯏꯕ ꯃꯪꯒꯤꯒꯤ ꯃꯅꯥꯛꯇ ꯆꯠꯇꯨꯅ ꯍꯥꯏꯖꯗꯨꯅ ꯌꯦꯡꯂꯨꯔꯒꯦ." ꯐꯩꯖꯥꯎꯗꯨ ꯑꯁꯤ ꯈꯟꯗꯨꯅ ꯑꯃꯥꯏꯕ ꯃꯪꯒꯤꯒꯤ ꯌꯨꯝꯗ ꯂꯥꯛꯂꯝꯃꯤ꯫ ꯃꯪꯒꯤꯁꯨ ꯍꯤꯗꯥꯛ ꯁꯦꯝꯗꯨꯅ ꯂꯩꯔꯝꯃꯤ꯫ ꯐꯩꯖꯥꯎ ꯂꯥꯛꯄꯗꯨ ꯎꯕꯗ ꯃꯪꯒꯤꯅ, "ꯐꯩꯖꯥꯎ, ꯀꯔꯤ ꯂꯩꯔꯦ? ꯅꯪꯅ ꯑꯩꯒꯤꯗ ꯂꯥꯛꯄꯗꯤ?"
ꯈꯨꯔꯥ, ꯑꯩꯒꯤ ꯅꯨꯄꯤꯗꯣ ꯂꯣꯛ ꯂꯥꯏꯍꯧ ꯇꯧꯗꯨꯅ ꯂꯩꯔꯦ. ꯈꯨꯔꯥꯗꯒꯤ ꯍꯤꯗꯥꯛ ꯂꯧꯒꯦ ꯍꯥꯏꯗꯨꯅ ꯂꯥꯛꯂꯤꯕꯅꯤ. ꯍꯤꯗꯥꯛ ꯂꯧꯒꯦ ꯍꯥꯏꯕ? ꯑꯗꯣ ꯅꯪꯕꯨ ꯁꯦꯜꯗꯤ ꯌꯥꯎꯔꯛꯄ꯭ꯔꯣ? ꯈꯨꯔꯥ, ꯁꯦꯜꯗꯤ ꯌꯥꯎꯖꯔꯛꯇ꯭ꯔꯦ. ꯑꯗꯨꯒ ꯀꯃꯥꯏꯅ ꯍꯤꯗꯥꯛ ꯂꯧꯗꯣꯏꯕ? ꯍꯤꯗꯥꯛ ꯂꯧꯒꯦ ꯍꯥꯏꯔꯕꯗꯤ ꯁꯦꯜ ꯄꯨꯔꯛꯑꯣ. ꯁꯦꯜ ꯌꯥꯎꯗ꯭ꯔꯕꯗꯤ ꯍꯤꯗꯥꯛ ꯄꯤꯕ ꯌꯥꯗꯦ. ꯈꯨꯔꯥ, ꯍꯤꯗꯥꯛꯇꯣ ꯄꯤꯕꯤꯌꯨ. ꯑꯩ ꯍꯌꯦꯡ ꯈꯨꯔꯥꯒꯤ ꯍꯤꯗꯥꯛꯀꯤ ꯁꯦꯜꯗꯣ ꯁꯣꯏꯗꯅ ꯄꯤꯖꯒꯦ. ꯑꯗꯨꯗꯤ ꯍꯤꯗꯥꯛꯇꯨꯁꯨꯅꯦ ꯍꯌꯦꯡ ꯂꯧꯔꯣ. ꯉꯁꯤꯒꯤꯗꯤ ꯍꯤꯗꯥꯛ ꯑꯃꯠꯇ ꯂꯩꯇ꯭ꯔꯦ. ꯐꯔꯦ ꯈꯨꯔꯥ, ꯑꯩ ꯍꯌꯦꯡ ꯂꯥꯛꯆꯔꯒꯦ. ꯑꯁꯤ ꯍꯥꯏꯔꯝꯂꯒ ꯐꯩꯖꯥꯎꯗꯣ ꯌꯥꯝꯅ ꯅꯨꯡꯉꯥꯏꯇꯅ ꯆꯠꯈꯤ. ꯃꯪꯒꯤ ꯐꯩꯖꯥꯎ ꯆꯠꯈꯤꯕꯗꯨ ꯌꯦꯡꯗꯨꯅ ꯃꯊꯟꯇ ꯁꯣꯜꯂꯤ. ꯁꯦꯜ ꯌꯥꯎꯗꯅ ꯍꯤꯗꯥꯛ ꯂꯧꯕꯒꯁꯨ ꯂꯥꯛꯏ. ꯍꯤꯗꯥꯛ ꯁꯦꯝꯅꯕ ꯍꯥꯏꯗꯨꯅ ꯑꯩꯅ ꯅꯣꯡꯖꯨ ꯅꯨꯡꯁꯥ ꯃꯔꯛꯇ ꯃꯅꯥ ꯃꯁꯤꯡ ꯊꯤꯕ ꯆꯠꯂꯤꯕꯁꯦ ꯃꯣꯏꯗꯤ ꯈꯪꯉꯝꯃꯣꯏꯅꯦ. ꯁꯦꯜ ꯄꯨꯔꯛꯇꯕ ꯑꯃꯠꯇ ꯍꯤꯗꯥꯛ ꯑꯃꯠꯇ ꯄꯤꯔꯣꯏ. ꯐꯩꯖꯥꯎꯗꯣ ꯋꯥꯈꯜ ꯅꯨꯡꯉꯥꯏꯇ ꯃꯌꯨꯝꯗ ꯍꯜꯂꯛꯂꯝꯃꯤ. ꯂꯝꯕꯤꯗ ꯉꯁꯥꯏ ꯊꯦꯡꯅꯈꯤꯕ ꯍꯅꯨꯕꯤ ꯑꯗꯨ ꯑꯃꯨꯛ ꯊꯦꯡꯅꯔꯝꯃꯤ. ꯐꯩꯖꯥꯎꯒꯤ ꯅꯨꯡꯉꯥꯏꯇꯕ ꯃꯥꯏꯊꯣꯡ ꯑꯗꯨ ꯎꯕꯗ ꯍꯅꯨꯕꯤ ꯑꯗꯨꯅ ꯑꯁꯨꯝꯅ ꯐꯩꯖꯥꯎꯗ ꯍꯥꯏꯔꯛꯏ. ꯄꯨꯛꯆꯦꯜ ꯆꯥꯎꯕ ꯏꯆꯥꯅꯨꯄꯥ, ꯀꯩꯗꯧꯔꯕꯒꯦ ꯅꯪꯅ ꯅꯃꯥꯏ ꯅꯃꯤꯠ ꯃꯛꯁꯤꯟꯕꯗꯤ? ꯏꯃꯥ, ꯑꯩꯒꯤ ꯅꯨꯄꯤꯗꯣ ꯂꯣꯛ ꯂꯥꯏꯍꯧ ꯇꯧꯗꯨꯅ ꯐꯃꯨꯡꯗꯒꯤ ꯍꯧꯒꯠꯄ ꯉꯝꯗꯗꯨꯅ ꯂꯩꯍꯧꯔꯤ. ꯑꯩꯅ ꯉꯁꯥꯏ ꯌꯨꯝꯗꯒꯤ ꯊꯣꯛꯂꯛꯄ ꯃꯇꯝꯗ ꯃꯥꯒꯤ ꯑꯅꯥꯕꯗꯣ ꯐꯅꯅꯕ ꯍꯤꯗꯥꯛ ꯄꯨꯔꯛꯀꯦ ꯍꯥꯏꯅ ꯍꯥꯏꯔꯝꯕꯅꯤ. ꯑꯗꯨꯕꯨ ꯏꯃꯥ, ꯍꯤꯗꯥꯛ ꯁꯦꯝꯕ ꯑꯃꯥꯏꯕ ꯑꯗꯨꯅ ꯍꯤꯗꯥꯛ ꯄꯤꯔꯛꯇ꯭ꯔꯦ. ꯅꯪꯅ ꯋꯥꯔꯤꯕꯗꯨꯗꯤ ꯃꯗꯨꯒꯤ ꯑꯣꯏꯔꯦ. ꯍꯅꯨꯕꯤ ꯑꯗꯨꯅ ꯃꯥꯒꯤ ꯈꯥꯎ ꯑꯗꯨꯗ ꯍꯣꯝꯖꯤꯟꯗꯨꯅ ꯃꯅꯥ ꯃꯁꯤꯡ ꯈꯔ ꯂꯧꯊꯣꯔꯛꯏ. ꯑꯗꯨꯒ ꯐꯩꯖꯥꯎꯗ ꯄꯤꯗꯨꯅ ꯑꯁꯨꯝꯅ ꯍꯥꯏꯔꯝꯃꯤ. ꯏꯆꯥꯅꯨꯄꯥ, ꯁꯤꯒꯤ ꯃꯅꯥꯁꯦ ꯁꯨꯔꯒ ꯃꯍꯤꯗꯣ ꯅꯪꯒꯤ ꯅꯨꯄꯤꯗ ꯄꯤꯊꯛꯎ. ꯈꯨꯗꯛꯇ ꯅꯪꯒꯤ ꯅꯨꯄꯤꯒꯤ ꯑꯅꯥꯕꯗꯣ ꯐꯒꯅꯤ. ꯐꯩꯖꯥꯎꯗꯨ ꯍꯅꯨꯕꯤ ꯑꯗꯨꯗꯒꯤ ꯃꯅꯥ ꯑꯗꯨ ꯂꯧꯗꯨꯅ ꯃꯌꯨꯝꯗ ꯂꯥꯛꯂꯝꯃꯤ. ꯃꯌꯨꯝ ꯌꯧꯕꯒ ꯃꯅꯥ ꯑꯗꯨ ꯁꯨꯗꯨꯅ ꯃꯍꯤ ꯑꯗꯨ ꯃꯥꯒꯤ ꯅꯨꯄꯤꯗ ꯄꯤꯊꯛꯂꯝꯃꯤ. ꯃꯍꯤ ꯑꯗꯨ ꯊꯛꯄꯗꯒꯤ ꯉꯥꯏꯍꯥꯛꯀꯤ ꯃꯇꯨꯡꯗ ꯊꯕꯥꯒꯤ ꯑꯅꯥꯕꯗꯨ ꯇꯞꯅ ꯇꯞꯅ ꯐꯔꯛꯂꯝꯃꯤ. ꯅꯨꯄꯥ, ꯍꯧꯖꯤꯛꯇꯤ ꯑꯩꯒꯤ ꯑꯅꯥꯕ ꯄꯨꯝꯕ ꯂꯣꯏꯅ ꯐꯈ꯭ꯔꯦ. ꯀꯗꯥꯏꯗꯒꯤ ꯃꯅꯥꯅꯣ ꯅꯪꯅ ꯄꯨꯔꯛꯂꯤꯕꯗꯨꯕꯣ? ꯐꯩꯖꯥꯎꯅ ꯊꯕꯥꯗ ꯊꯣꯛꯈꯤꯕ ꯄꯨꯝꯕ ꯑꯃꯠꯇ ꯆꯤꯊꯗꯅ ꯇꯝꯂꯝꯃꯤ. ꯅꯨꯄꯥ, ꯍꯅꯨꯕꯤꯗꯣ ꯑꯆꯝꯕ ꯍꯅꯨꯕꯤ ꯑꯃꯗꯤ ꯑꯣꯏꯔꯔꯣꯏ. ꯑꯩꯁꯨ ꯈꯜꯂꯤꯕꯅꯤ. ꯐꯔꯦ ꯐꯔꯦ ꯅꯨꯄꯤ, ꯉꯁꯤꯒꯤꯗꯤ ꯆꯦꯡ ꯈꯔ ꯂꯩꯔꯤꯕꯁꯤꯅ ꯊꯣꯡꯂꯒ ꯆꯥꯔꯒ ꯂꯦꯜꯂꯁꯤ. ꯅꯨꯄꯥ, ꯍꯧꯖꯤꯛꯇꯤ ꯑꯩꯒꯤ ꯑꯅꯥꯕꯁꯨ ꯐꯔꯕꯅꯤꯅ ꯆꯥꯛꯇꯣ ꯑꯩ ꯊꯣꯡꯂꯒꯦ. ꯉꯁꯤꯗꯤꯅꯦ ꯐꯃꯨꯡꯗ ꯑꯗꯨꯝ ꯄꯣꯊꯥꯔꯒ ꯂꯩꯔꯣ. ꯑꯩ ꯑꯗꯨꯝ ꯊꯣꯡꯂꯒꯦ. ꯏꯟꯁꯥꯡꯗꯤ ꯅꯪꯅ ꯆꯥꯕ ꯌꯥꯅꯅꯕ ꯍꯪꯒꯥꯝꯗꯣ ꯆꯝꯊꯣꯡ ꯍꯦꯛꯇ ꯊꯣꯡꯖꯤꯜꯂꯒꯦ. ꯍꯣꯏ ꯅꯨꯄꯥ, ꯊꯣꯡꯖꯤꯜꯂꯣ. ꯐꯩꯖꯥꯎꯁꯨ ꯆꯥꯛꯈꯨꯝꯗ ꯆꯪꯗꯨꯅ ꯆꯥꯛ ꯊꯣꯡꯕ ꯍꯧꯈ꯭ꯔꯦ. ꯆꯥꯛ ꯂꯣꯏꯔꯗꯨꯅ ꯃꯇꯩ ꯃꯅꯥꯎ ꯑꯅꯤꯗꯨ ꯆꯥꯛ ꯈꯔ ꯈꯔ ꯆꯥꯗꯨꯅ ꯄꯣꯊꯥꯅꯕ ꯇꯧꯔꯝꯃꯤ. ꯅꯨꯄꯥ, ꯁꯤꯗꯒꯤꯗꯤ ꯅꯣꯡꯖꯨ ꯊꯥꯁꯨ ꯂꯥꯛꯑꯅꯤ. ꯑꯗꯨꯅ ꯌꯨꯝꯁꯤꯁꯨ ꯁꯦꯝꯍꯧꯗꯕ ꯌꯥꯔꯣꯏ. ꯑꯩꯁꯨ ꯌꯨꯝꯁꯦ ꯁꯦꯝꯖꯤꯟꯒꯦ ꯈꯟꯕꯅꯤ. ꯁꯨꯡꯉꯝ ꯍꯦꯛ ꯉꯝꯗꯦ. ꯅꯨꯄꯥ, ꯑꯩꯁꯨ ꯏꯅꯦ ꯊꯔꯣ ꯍꯣꯏꯒꯤ ꯃꯇꯨꯡ ꯏꯟꯅꯗꯨꯅ ꯊꯕꯛ ꯁꯨꯕ ꯆꯠꯂꯒꯦ. ꯅꯨꯄꯤ, ꯅꯪꯅ ꯀꯔꯤꯒꯤ ꯊꯕꯛ ꯁꯨꯕ ꯆꯠꯇꯣꯏꯅೋ? ꯑꯩꯁꯨ ꯊꯕꯛ ꯁꯨꯕ ꯆꯠꯂꯕꯗꯤ ꯃꯇꯦꯡ ꯈꯤꯇꯪꯗ ꯑꯣꯏꯔꯕꯁꯨ ꯑꯣꯏꯅꯅꯤꯌꯦ. ꯅꯪ ꯊꯕꯛ ꯁꯨꯕ ꯆꯠꯄ ꯌꯥꯗꯦ. ꯑꯩꯅ ꯉꯝꯂꯤꯕ ꯃꯈꯩ ꯑꯩꯅ ꯍꯣꯠꯅꯒꯅꯤ. ꯅꯨꯄꯥ, ꯊꯣꯛꯎꯗ ꯊꯣꯛꯎ ꯌꯥꯕ ꯆꯐꯨ ꯑꯃ ꯂꯩꯔꯝꯂꯕꯗꯤ ꯅꯨꯡꯉꯥꯏꯅꯤꯀꯣ? ꯐꯩꯖꯥꯎꯗ ꯅꯣꯛꯂꯒ ꯅꯨꯡꯉꯥꯏꯅꯤ. ꯑꯗꯨꯕꯨ ꯑꯣꯏꯔꯣꯏꯗꯕ ꯋꯥꯅꯤꯗ. ꯐꯔꯦꯁꯦ, ꯃꯇꯝꯁꯤꯁꯨ ꯊꯦꯡꯂꯦ. ꯇꯨꯝꯅꯅꯕ ꯇꯧꯔꯁꯤ. ꯍꯌꯦꯡꯗꯤ ꯊꯕꯛ ꯉꯟꯅ ꯆꯠꯇꯣꯏꯅꯤ. ꯑꯁꯨꯝꯅ ꯃꯇꯩ ꯃꯅꯥꯎ ꯑꯅꯤꯗꯨ ꯇꯨꯝꯂꯝꯃꯤ. ꯅꯣꯡꯉꯥꯜꯂꯗꯨꯅ ꯊꯕꯥꯗꯣ ꯉꯟꯇꯥ ꯍꯧꯒꯠꯇꯨꯅ ꯌꯨꯝꯒꯤ ꯊꯕꯛꯁꯤꯡ ꯂꯣꯏꯁꯤꯟꯈ꯭ꯔꯦ. ꯐꯩꯖꯥꯎꯁꯨ ꯍꯧꯒꯠꯂꯛꯏ. ꯅꯨꯄꯤ, ꯑꯩꯈꯣꯏꯒꯤ ꯆꯥꯛ ꯊꯣꯡꯅꯅꯕ ꯆꯦꯡꯁꯨ ꯑꯃꯠꯇ ꯂꯩꯔꯝꯃꯣꯏꯅꯦ. ꯂꯩꯇꯕꯅꯤ. ꯐꯔꯦ ꯐꯔꯦ, ꯑꯩ ꯀꯅꯥꯗꯒꯤꯅꯣ ꯆꯦꯡ ꯈꯤꯇ ꯍꯪꯗꯣꯛꯈꯤꯒꯦ. ꯍꯣꯔꯦꯟ ꯑꯃꯨꯛ ꯁꯤꯡꯅꯅꯕ. ꯑꯁꯤ ꯍꯥꯏꯗꯨꯅ ꯐꯩꯖꯥꯎꯗꯨ ꯃꯥꯒꯤ ꯃꯔꯨꯞ ꯔꯥꯖꯨꯒꯤꯗ ꯂꯥꯛꯂꯝꯃꯤ. ꯐꯩꯖꯥꯎ ꯔꯥꯖꯨꯒꯤ ꯌꯨꯝꯒꯤ ꯁꯨꯃꯥꯡꯗ ꯂꯦꯞꯇꯨꯅ ꯔꯥꯖꯨꯕꯨ ꯀꯧꯔꯝꯃꯤ. ꯔꯥꯖꯨꯁꯨ ꯇꯥꯔꯗꯨꯅ ꯏꯃꯨꯡꯗꯒꯤ ꯊꯣꯛꯂꯛꯏ. ꯔꯥꯖꯨ ꯐꯩꯖꯥꯎ ꯎꯕꯗ, ꯃꯔꯨꯞ ꯐꯩꯖꯥꯎ, ꯅꯪ ꯂꯥꯛꯂꯤꯕ꯭ꯔꯣ? ꯍꯣꯏ ꯃꯔꯨꯞ. ꯑꯗꯣ ꯃꯔꯨꯞ, ꯅꯣꯏꯒꯤ ꯆꯦꯡꯒ ꯌꯥꯝꯂꯤꯕ꯭ꯔꯣ? ꯌꯥꯝꯂꯕꯗꯤ ꯆꯔꯥ ꯑꯃꯠꯇ ꯂꯧꯖꯒꯦ. ꯍꯣꯔꯦꯟ ꯊꯕꯛ ꯁꯨꯕꯒꯤ ꯁꯦꯟ ꯐꯪꯕꯒ ꯑꯃꯨꯛ ꯁꯤꯡꯉꯛꯀꯦ. ꯀꯩꯅꯣ ꯃꯔꯨꯞꯅ ꯍꯥꯏꯔꯤꯗꯨꯕꯣ? ꯀꯔꯤꯒꯤ ꯁꯤꯡꯗꯣꯏꯅꯣ? ꯁꯤꯡꯉꯛꯀꯅꯨ. ꯑꯩ ꯆꯦꯡ ꯄꯨꯊꯣꯔꯛꯀꯦ. ꯃꯔꯨꯞ, ꯅꯪ ꯁꯤꯗ ꯉꯥꯏꯍꯥꯛꯇ ꯂꯩꯔꯝꯃꯨ. ꯍꯣꯏ ꯃꯔꯨꯞ. ꯔꯥꯖꯨ ꯏꯃꯨꯡꯗ ꯆꯦꯡ ꯂꯧꯕ ꯆꯪꯈꯤ. ꯔꯥꯖꯨꯗꯨ ꯈꯥꯎ ꯑꯃꯗ ꯆꯦꯡ ꯈꯔ ꯍꯥꯞꯇꯨꯅ ꯊꯣꯛꯂꯛꯏ. ꯑꯗꯨꯒ ꯐꯩꯖꯥꯎꯗ ꯌꯦꯡꯂꯗꯨꯅ, ꯃꯔꯨꯞ, ꯆꯦꯡꯁꯦ ꯄꯨꯔꯣ. ꯃꯔꯨꯞ,
Sigi ꯆꯦꯡꯁꯤꯗꯤ ꯌꯥꯝꯅ ꯌꯥꯝꯃꯤ. Sidi ꯆꯔꯥ ꯃꯔꯤ ꯃꯉꯥ ꯆꯥꯅꯔꯅꯤ. ꯆꯔꯥ ꯑꯃꯈꯛꯇ ꯑꯣꯏꯅ ꯂꯧꯈꯤꯒꯦ. ꯌꯥꯗꯦ ꯃꯔꯨꯞ. ꯑꯩꯅ ꯄꯨꯊꯣꯔꯛꯂꯤꯕꯁꯦ ꯂꯣꯏꯅ ꯄꯨꯈꯣ. ꯃꯔꯨꯞꯅ ꯅꯍꯥꯟꯋꯥꯏ ꯑꯩꯒꯤ ꯃꯇꯦꯡ ꯄꯥꯡꯈꯤꯕꯗꯣ ꯑꯩ ꯀꯥꯎꯗ꯭ꯔꯤ. ꯑꯗꯣ ꯃꯔꯨꯞ, ꯅꯪꯕꯨ ꯈꯨꯂꯥꯛꯄꯒꯤ ꯂꯧꯗ ꯊꯕꯛ ꯁꯨꯕꯗꯨꯕꯨ ꯑꯗꯨꯝ ꯌꯥꯎꯔꯤꯕ꯭ꯔꯥ? ꯌꯥꯎꯔꯤ ꯃꯔꯨꯞ. ꯈꯨꯜ ꯑꯁꯤꯗꯗꯤ ꯈꯨꯂꯥꯛꯄꯒꯤꯗ ꯅꯠꯇ꯭ꯔꯕꯗꯤ ꯊꯕꯛ ꯑꯃꯠꯇ ꯂꯩꯇꯦ. ꯏꯃꯥ ꯏꯄꯥꯅ ꯊꯝꯕꯤꯔꯝꯕ ꯂꯧ ꯃꯆꯦꯠ ꯑꯗꯨꯁꯨ ꯂꯧ ꯎꯕ ꯌꯥꯗ꯭ꯔꯦ. ꯂꯩꯕꯥꯛꯇꯣ ꯅꯨꯡꯒ ꯆꯞ ꯃꯥꯟꯅꯈ꯭ꯔꯦ. ꯊꯥꯏꯅ ꯏꯃꯥ ꯄꯥꯕ ꯂꯩꯔꯤꯉꯩꯗꯗꯤ ꯂꯧꯐꯝꯗꯣ ꯌꯥꯝꯅ ꯐꯔꯝꯕꯅꯤ. ꯍꯧꯖꯤꯛꯅ ꯀꯃꯥꯏꯅ ꯇꯧꯔꯤꯅꯣ? ꯈꯪꯗꯦꯗ ꯃꯔꯨꯞ. ꯂꯧ ꯃꯆꯦꯠꯇꯨꯃ ꯎꯔꯕꯗꯤ ꯑꯁꯨꯛ ꯌꯧꯅꯁꯨ ꯋꯥꯔꯝꯂꯣꯏꯗꯕꯅꯤ. ꯑꯗꯣ ꯃꯔꯨꯞ, ꯑꯩ ꯑꯃꯨꯛ ꯆꯠꯅꯅꯕ ꯇꯧꯔꯒꯦ. ꯑꯩꯁꯨ ꯊꯕꯛ ꯆꯠꯇꯣꯏꯅꯤ. ꯍꯣꯏ, ꯆꯠꯂꯣ ꯃꯔꯨꯞ. ꯑꯩ ꯑꯁ꯭ꯋꯥꯏ ꯐꯥꯎꯕ ꯊꯤꯟꯗꯣꯛꯀꯦ ꯂꯥꯛꯑꯣ. ꯑꯁꯤ ꯍꯥꯏꯗꯨꯅ ꯔꯥꯖꯨꯅ ꯐꯩꯖꯥꯎꯕꯨ ꯊꯣꯡꯒꯥꯜ ꯐꯥꯎꯕ ꯊꯤꯟꯗꯣꯔꯛꯏ. ꯐꯩꯖꯥꯎꯁꯨ ꯃꯌꯨꯝꯗ ꯍꯜꯂꯛꯇꯨꯅ ꯆꯦꯡ ꯑꯗꯨ ꯃꯥꯒꯤ ꯅꯨꯄꯤꯗ ꯄꯤꯔꯝꯃꯤ. ꯅꯨꯄꯤ, ꯆꯦꯡꯁꯤ ꯂꯧꯁꯤꯜꯂꯨ. ꯃꯔꯨꯞ ꯔꯥꯖꯨꯅ ꯄꯤꯔꯛꯄꯅꯤ. ꯑꯃꯨꯛ ꯁꯤꯡꯉꯛꯀꯦ ꯍꯥꯏꯕꯒ ꯌꯥꯕꯖꯥꯠ ꯅꯠꯇꯦ. ꯗꯥ ꯔꯥꯖꯨꯒꯤ ꯂꯃꯟꯁꯦ ꯀꯔꯝꯕ ꯃꯇꯝꯗ ꯁꯤꯡꯕ ꯉꯝꯒꯗꯕꯅꯣ ꯈꯪꯗ꯭ꯔꯦ. ꯃꯥꯅꯦ, ꯃꯔꯨꯞ ꯔꯥꯖꯨ ꯂꯩꯔꯝꯗ꯭ꯔꯕꯗꯤ ꯑꯩꯈꯣꯏ ꯑꯅꯤ ꯐꯅꯗꯤ ꯋꯥꯅꯤ. ꯑꯩꯈꯣꯏꯒꯤ ꯑꯋꯥꯕ ꯇꯥꯔꯛꯄꯒ ꯃꯔꯨꯞ ꯔꯥꯖꯨꯅ ꯆꯣꯡꯊꯣꯛꯇꯨꯅ ꯑꯩꯈꯣꯏꯒꯤꯗꯃꯛ ꯂꯦꯞꯄꯤꯔꯤ. ꯃꯇꯝ ꯄꯨꯝꯕꯗ ꯃꯔꯨꯞ ꯔꯥꯖꯨꯕꯨ ꯀꯥꯎꯕ ꯌꯥꯗꯦꯀꯣ. ꯐꯔꯦ, ꯆꯥꯛ ꯊꯣꯡꯅꯅꯕ ꯇꯧꯔꯨꯔꯣ. ꯊꯕꯛ ꯆꯠꯄ ꯑꯃꯨꯛ ꯊꯦꯡꯈꯤꯅꯤ. ꯍꯣꯏ ꯅꯨꯄꯥ, ꯑꯩ ꯆꯥꯛ ꯊꯣꯡꯂꯨꯔꯒꯦ. ꯊꯕꯥꯁꯨ ꯆꯥꯛ ꯊꯣꯡꯕ ꯏꯃꯨꯡꯗ ꯆꯪꯈꯤ. ꯐꯩꯖꯥꯎꯁꯨ ꯆꯥꯛ ꯉꯥꯏꯕ ꯑꯣꯏꯅ ꯏꯪꯈꯣꯜꯒꯤ ꯊꯕꯛ ꯁꯨꯔꯝꯃꯤ. ꯊꯕꯥꯁꯨ ꯆꯥꯛ ꯂꯣꯏꯔꯗꯨꯅ ꯆꯥꯛ ꯆꯥꯅꯅꯕ ꯃꯥꯒꯤ ꯅꯨꯄꯥꯕꯨ ꯀꯧꯔꯝꯃꯤ. ꯐꯩꯖꯥꯎꯁꯨ ꯏꯪꯈꯣꯜꯒꯤ ꯊꯕꯛ ꯑꯗꯨ ꯁꯨꯕ ꯂꯣꯏꯁꯤꯟꯗꯨꯅ ꯆꯥꯛ ꯆꯥꯕ ꯆꯪꯂꯛꯏ. ꯐꯩꯖꯥꯎꯗꯨ ꯆꯥꯛꯃꯥꯡꯗ ꯐꯝꯗꯨꯅ ꯁꯨꯝꯅ ꯍꯥꯏꯔꯝꯃꯤ. ꯅꯨꯄꯤ, ꯅꯪꯒꯤ ꯏꯟꯁꯥꯡꯁꯤꯕꯨ ꯀꯔꯤ ꯏꯟꯁꯥꯡꯅꯣ? ꯌꯥꯝꯅ ꯍꯥꯎꯒꯗꯕ ꯃꯥꯜꯂꯤꯅꯦ. ꯃꯌꯥꯟ ꯍꯦꯛꯇ ꯊꯣꯡꯖꯤꯜꯂꯕꯅꯤ. ꯐꯩꯖꯥꯎꯗꯨ ꯃꯥꯒꯤ ꯅꯨꯄꯤꯅ ꯊꯣꯡꯂꯝꯂꯤꯕ ꯆꯥꯛ ꯏꯟꯁꯥꯡ ꯑꯗꯨ ꯌꯥꯝꯅ ꯍꯥꯎꯅ ꯆꯥꯔꯝꯃꯤ. ꯆꯥꯕ ꯊꯛꯄꯗꯨ ꯂꯣꯏꯔꯗꯨꯅ ꯐꯩꯖꯥꯎꯗꯤ ꯊꯕꯛ ꯆꯠꯅꯅꯕ ꯊꯣꯛꯈ꯭ꯔꯦ. ꯃꯥꯅ ꯁꯨꯝ ꯂꯥꯛꯄꯗ ꯃꯥꯒꯤ ꯊꯕꯛ ꯃꯐꯝ ꯌꯧꯔꯛꯂꯝꯃꯤ. ꯐꯩꯖꯥꯎꯁꯨ ꯊꯕꯛ ꯁꯨꯕ ꯍꯧꯔꯝꯃꯤ. ꯈꯨꯂꯥꯛꯄꯒꯤ ꯏꯪꯈꯣꯜ ꯑꯗꯨ ꯌꯥꯝꯅ ꯆꯥꯎꯔꯝꯃꯤ. ꯏꯪꯈꯣꯜ ꯑꯗꯨꯗ ꯃꯈꯜ ꯃꯈꯥ ꯀꯌꯥꯒꯤ ꯏꯟꯁꯥꯡ ꯅꯥꯄꯤ ꯍꯩꯔꯥ ꯊꯥꯔꯝꯃꯤ. ꯐꯩꯖꯥꯎꯒ ꯇꯣꯝꯕꯒꯗꯨ ꯋꯥꯔꯤ ꯁꯥꯟꯅꯗꯨꯅ ꯃꯔꯣꯏ ꯑꯗꯨ ꯂꯦꯜꯂꯝꯃꯤ. ꯈꯪꯍꯧꯗꯅ ꯐꯩꯖꯥꯎꯒꯤ ꯃꯈꯨꯠꯇ ꯊꯥꯡꯅ ꯂꯦꯟꯈꯤꯔꯝꯃꯤ. ꯐꯩꯖꯥꯎꯗꯨ ꯈꯪꯂꯥꯎ ꯂꯥꯎꯔꯛꯏ. ꯏꯃꯥ! ꯇꯣꯝꯕ ꯄꯥꯈꯠꯅ, ꯐꯩꯖꯥꯎ, ꯀꯩꯗꯧꯔꯦ? ꯐꯩꯖꯥꯎꯗꯨ ꯊꯥꯡꯅ ꯂꯦꯟꯈꯤꯕ ꯃꯈꯨꯠꯇꯨ ꯈꯟꯗꯨꯅ, ꯇꯥ ꯇꯣꯝꯕ, ꯈꯨꯠꯁꯤ ꯊꯥꯡꯅ ꯂꯦꯟꯈ꯭ꯔ ꯃꯥꯜꯂꯦ. ꯍꯩꯃꯥ, ꯊꯥꯡꯅ ꯂꯦꯟꯈ꯭ꯔꯦ ꯍꯥꯏꯕ? ꯀꯌꯥꯝ ꯁꯣꯛꯀꯦ ꯌꯦꯡꯒꯦꯅꯦꯍꯦ. ꯑꯁꯨꯝꯅ ꯇꯣꯝꯕꯅ ꯐꯩꯖꯥꯎꯒꯤ ꯑꯁꯣꯛꯄꯗꯨ ꯌꯦꯡꯂꯝꯃꯤ. ꯃꯈꯨꯠꯇꯨ ꯈꯔꯗꯤ ꯂꯦꯟꯊꯠꯂꯦ. ꯁꯤꯗꯤ ꯌꯥꯝꯅ ꯊꯤꯅ ꯁꯣꯛꯑꯦꯗꯅ. ꯍꯤꯗꯥꯛ ꯍꯥꯞꯇꯕ ꯌꯥꯔꯔꯣꯏ. ꯃꯈꯣꯏ ꯑꯅꯤꯅ ꯋꯥꯔꯤ ꯁꯥꯟꯅꯗꯨꯅ ꯂꯩꯕꯗꯨ ꯎꯕꯗ ꯃꯦꯔꯥꯖꯥꯎꯗꯨ ꯃꯈꯣꯏ ꯑꯅꯤꯒꯤ ꯃꯅꯥꯛꯇ ꯄ꯭ꯔꯞ ꯆꯪꯂꯛꯇꯨꯅ, ꯊꯕꯛ ꯁꯨꯗꯕꯤꯗ ꯋꯥꯔꯤ ꯁꯥꯟꯅꯗꯨꯅ ꯑꯃꯨꯛ ꯂꯩꯔꯕ꯭ꯔꯣ? ꯍꯣꯔꯦꯟ ꯈꯨꯠꯁꯨꯃꯟ ꯄꯤꯕꯗꯗꯤ ꯁꯨꯅ ꯄꯤꯌꯨ ꯍꯥꯏꯔꯛꯀꯅꯤꯅꯦ. ꯃꯦꯔꯥꯖꯥꯎ, ꯐꯩꯖꯥꯎꯁꯦ ꯃꯔꯣꯏ ꯂꯦꯟꯕꯗ ꯃꯈꯨꯠꯁꯦ ꯁꯣꯛꯂꯦ. ꯑꯗꯨꯅ ꯌꯦꯡꯂꯝꯕꯅꯤꯅꯦ. ꯊꯕꯛ ꯁꯨꯅꯤꯡꯗꯕꯒꯤ ꯅꯈꯨꯠꯇ ꯊꯑꯣꯏꯅ ꯂꯦꯟꯊꯠꯂꯤꯕ ꯅꯠꯇ꯭ꯔꯣ? ꯑꯗꯨꯝꯅ ꯇꯧꯒꯗꯕ ꯑꯣꯏꯔꯗꯤꯅꯦ, ꯍꯌꯦꯡꯗꯒꯤ ꯂꯥꯛꯀꯅꯨ. ꯅꯪꯒꯤ ꯃꯍꯨꯠ ꯃꯤ ꯑꯃ ꯍꯥꯞꯂꯒꯦ. ꯃꯦꯔꯥꯖꯥꯎꯅ ꯉꯥꯡꯂꯤꯕꯁꯤꯡ ꯑꯗꯨ ꯇꯥꯔꯒ ꯐꯩꯖꯥꯎꯗꯨ ꯌꯥꯝꯅ ꯁꯥꯎꯅꯤꯡꯂꯝꯃꯤ. ꯑꯗꯨꯕꯨ ꯃꯥꯟꯅꯔꯨꯕꯗꯤ ꯑꯐꯕ ꯑꯣꯏꯔꯔꯣꯏ ꯈꯪꯕꯅꯤꯅ ꯃꯥꯟꯅꯔꯝꯗꯦ. ꯃꯦꯔꯥꯖꯥꯎꯁꯨ ꯃꯐꯝ ꯑꯗꯨꯗꯒꯤ ꯆꯠꯈ꯭ꯔꯦ. ꯇꯥ ꯇꯣꯝꯕ, ꯑꯩ ꯌꯨꯝꯗ ꯍꯜꯂꯝꯃꯒꯦ. ꯍꯣꯏ, ꯍꯜꯂꯣ. ꯌꯨꯝ ꯌꯧꯔꯒꯅꯦ, ꯑꯁꯣꯛꯄꯗꯨ ꯍꯤꯗꯥꯛ ꯍꯥꯞꯄꯨꯀꯣ. ꯍꯣꯏ ꯇꯥ ꯇꯣꯝꯕ. ꯐꯩꯖꯥꯎꯗꯨ ꯃꯌꯨꯝꯗ ꯍꯜꯂꯛꯂꯝꯃꯤ. ꯊꯕꯥ ꯃꯥꯒꯤ ꯅꯨꯄꯥꯅ ꯉꯟꯇꯥꯅ ꯍꯜꯂꯛꯄꯗꯨ ꯎꯕꯗ, ꯅꯨꯄꯥ, ꯀꯩꯗꯧꯔꯦ ꯉꯁꯤꯗꯤ ꯉꯟꯇꯥꯅ ꯍꯜꯂꯛꯂꯕꯗꯤ? ꯍꯛꯆꯥꯡ ꯉꯝꯕꯤꯗ꯭ꯔꯕꯔꯣ? ꯅꯨꯄꯤ, ꯃꯔꯣꯏ ꯂꯦꯟꯕꯗ ꯈꯨꯠꯁꯦ ꯁꯣꯛꯇꯅ ꯉꯟꯅ ꯍꯜꯂꯛꯂꯕꯅꯤ. ꯍꯩꯃꯥ, ꯈꯨꯠ ꯁꯣꯛꯑꯦ ꯍꯥꯏꯕ? ꯅꯠꯇꯦ ꯅꯨꯄꯥ, ꯀꯌꯥꯝ ꯊꯤꯅ ꯁꯣꯛꯏꯅꯣ? ꯌꯥꯝ ꯊꯤꯅ ꯁꯣꯛꯄ ꯅꯠꯇꯦꯗ, ꯊꯥꯡꯅ ꯂꯦꯟꯈꯤꯕꯅꯤ. ꯑꯗꯨ ꯅꯨꯄꯤ, ꯑꯩ ꯈꯨꯂꯥꯛꯄꯒꯤꯗ ꯊꯕꯛ ꯁꯨꯕꯁꯦ ꯇꯣꯛꯑꯒꯦ. ꯈꯨꯂꯥꯛꯄꯒꯤꯗ ꯊꯕꯛ ꯁꯨꯕ ꯇꯣꯛꯂꯕꯗꯤ ꯑꯩꯈꯣই ꯑꯅꯤꯗꯤ ꯀꯔꯝꯅ ꯍꯤꯡꯒꯅꯤ ꯅꯨꯄꯥ? ꯄꯥꯕꯅ ꯑꯩꯈꯣꯏꯒꯤꯗꯃꯛ ꯊꯝꯕꯤꯔꯝꯂꯤꯕ ꯂꯧꯐꯝ ꯑꯗꯣ ꯀꯟꯅ ꯍꯣꯠꯅꯔꯒ ꯑꯩꯈꯣই ꯎꯔꯁꯤ. ꯃꯗꯨ ꯑꯣꯏꯔꯕꯗꯤ ꯑꯩꯈꯣꯏꯒꯤ ꯑꯋꯥꯕꯁꯦ ꯈꯔ ꯃꯈꯩꯗꯤ ꯐꯒꯅꯤ. ꯂꯧꯐꯝꯗꯨꯕꯨ ꯂꯧ ꯎꯕꯕꯨ ꯌꯥꯒꯗꯧꯔꯤꯕ꯭ꯔꯅꯤ ꯅꯨꯄꯥ? ꯌꯥꯅꯅꯕ ꯑꯩꯈꯣই ꯑꯅꯤ ꯆꯪꯗꯨꯅ ꯀꯟꯅ ꯍꯣꯠꯅꯕ ꯇꯥꯔꯦꯗꯅ. ꯈꯨꯂꯥꯛꯄꯒꯤꯗ ꯊꯕꯛ ꯁꯨꯕ ꯌꯥꯎꯕꯁꯤꯅꯗꯤ ꯏꯕꯥꯅꯤ ꯅꯨꯡꯉꯥꯏꯕ ꯁꯨꯡꯉꯝ ꯉꯝꯂꯔꯣꯏ.
Matai manau anido asumna hainarami. Nonganbaga Phaijau nganta hogatuna magi lawfam aduda laklami. Lawfam yobaga yompak aduna laipak adu tawrami. Laibak adusu nungdagi hena kalami. Phaijauna laipak tawba adu ubada ahal amana Phaijau nangidubo laipak tawribro. Hoi mama handakti lau usirana tawbani. Laibak asisu nungdagi hena kalli. Lau ubabu yabu yagadawribrani tawrisiba. Mama laibak yengba haibaduni. Ado mamadi kadaida chatpidoino. Nang mama se noi khura sajau hoide chatlubani. Adudi mama so muk chatlage ko. Hoi mama. Phaijau su magi lauda thabak tawri. Phaijau na sum laibak tawbada karigumba amada yopak aduna yansinbagi makhol ama taraklami. Phaijau du yamna ngakna mafam adu tawkhaiduna yengi. Mana yenglubadadi Pithraigi chapu ama laibak manung aduda leirami. Pithraigi chapu adu lawthoktuna yamna munna yenglami. Phaijaugi wakhalda kanana Pithraigi chapu asibu mafam asida thanamlibani. Ising hapada sukanani chapu se yumda puraki. Wabana suloireda. Masigi hainong makhong asida ngaihakta potharukige. Asi khanduna Phaijau du chapu adu puduna hainong makhong aduda phamlami. Mana phamliba hainau pambi aduda Fajaraba haimun pharaba hainau ahum khak palami. Hainau adu ubada Phaijauna asumna khalami. Fajaraba hainau ahum paline. Chaka lamana hainau se hiklaga hekta charage. Phaijau du hainau pambi aduda kaduna hainau adu heklami. Hainau amana mana charami aduga hainau ani aduna Pithraigi chapu aduda hapchillami. Onthokna su hawkreda hainau sidi. Ama chabada puk hek thali. Ani sina aigi nupigi pubikhrage. Aigi nupidi hainau yamna pamu. Ha, tumningbana su yadre. Hainau makhong asida ngaihakta tumkhige. Asumna Phaijau du hainau makhong aduda tumlami. Mana makeup thoglakpadadi chapu adu hainau na pik thana yawrami. Madu ubada Phaijau yamna ngaklami. Phaijau chaningba su phawraklami. Chapu adu changyeng tawrage khanduna chapu adudagi hainau sing adu loina lawthoi aduga hainau ama chapu manung aduda haplami. Ngaihakki matungda chapu adu hainau na pik thankhirami. Matawdo ubada Phaijau di yamna harawrami. Chapu asidi achamba chapu natedana. Mitrangi chapu nidana. Ayumda chatnanaba tawrage. Laibak asida leiriba hainau mayam asidi khudai asida loina yomsindana pukhrage. Phaijau du yamna harauna mayumda laklami. Phaijau du imungda changlaktuna thongdu lonsilli. Nupa karigino thong lonsilibade. Nupi aina purakliba hainau sing asi ubra. Hema kadaidagi hainau no onthokna phajakreda. Nupi aikhoigi insang kari kari lei puthoro. Alu khara leirangani ye. Alu du puthoro chalo. Thabadu chakhumda changduna alu khara du puthorai. Nupa alu sinabu kari tawdoino. Yengda yenguda nupi. Asi haraga alu adu chapu adu da thadarami. Ngaihakki matungda chapu adu alu na pik thalami. Madu ubada thabadu punganggaklami. Nupa kaino tawrisiba aibu mangla taibanglo. Nupi mangna tene taibang nine taibang. Sidagidi aikhoi nungairadabane. Thabadu yamna harawrami. Phaijau makha amuk tarai. Nupi hainauga alu ase aikhoi loina chaba ngamna. Loina puraga kaithil yo thoklurage. Hoi nupa sum thamlabadi patpana halani ye. Phaijau na hainau aduga alu sing aduga kaithilda puduna yolami. Hainauga aluga gi yonbagi sel mayam ama phanglami. Sel sing adu ubada Phaijau du yamna harawrami. Phaijau du ngajaw ama leiraga mayumda halaklami. Nupa nga dudi onthokna chawkhreda kanagi nga no. Aikhoigi chananaba leirakpani ni nupi. Ai nga se semlur. Nang thongnanaba tawruro ko. Hema. Nupa karamba kanda nga thongba chaki haiba phawba kawre daidi. Ada ngasidi chadore. Nga se loina thongjelo. Aduga ne hayeng ngaril chasi. Hoi nupa. Asumna thabana nga adu thongi. Makhoi ani yamna hauna charami. Phaijau na wakhal ama laklami. Nupi nangi luhongbada hapakpa sanadu puthoro. Hoi nupa ai puthorake.
ꯊꯕꯥꯅ ꯁꯅꯥ ꯑꯗꯨ ꯄꯨꯊꯣꯛꯇꯨꯅ ꯃꯥꯒꯤ ꯅꯨꯄꯥꯗ ꯄꯤꯔꯝꯃꯤ꯫ ꯁꯅꯥ ꯑꯗꯨ ꯆꯐꯨ ꯑꯗꯨꯗ ꯍꯥꯞꯆꯤꯜꯂꯤ꯫ ꯆꯐꯨ ꯑꯗꯨ ꯁꯅꯥꯅ ꯄꯤꯛ ꯊꯜꯂꯝꯃꯤ꯫ ꯃꯗꯨ ꯎꯕꯗ ꯃꯇꯩ ꯃꯅꯥꯎ ꯑꯅꯤꯗꯨ ꯌꯥꯝꯅ ꯍꯔꯥꯎꯔꯝꯃꯤ꯫ ꯅꯨꯃꯤꯠ ꯑꯁꯤꯗꯒꯤ ꯐꯩꯖꯥꯎꯒꯤ ꯏꯃꯨꯡꯗꯨ ꯌꯥꯝꯅ ꯅꯨꯡꯉꯥꯏꯕ ꯏꯃꯨꯡ ꯑꯃ ꯑꯣꯏꯈꯤꯔꯝꯃꯤ꯫ ꯈꯨꯜ ꯑꯗꯨꯗ ꯈ꯭ꯋꯥꯏꯗꯒꯤ ꯅꯨꯡꯉꯥꯏꯕ ꯏꯃꯨꯡ ꯑꯃ ꯑꯣꯏꯔꯝꯃꯤ꯫ ꯃꯤꯒꯤ ꯑꯋꯥꯕꯗꯁꯨ ꯃꯇꯦꯡ ꯌꯥꯝꯅ ꯄꯥꯡꯂꯝꯃꯤ꯫ ꯈꯨꯜ ꯑꯗꯨꯒꯤ ꯃꯤꯁꯤꯡꯅ ꯐꯩꯖꯥꯎ ꯃꯇꯩ ꯃꯅꯥꯎꯕꯨ ꯂꯥꯏꯒꯨꯝꯅ ꯈꯟꯅꯔꯝꯃꯤ꯫ ꯃꯌꯨꯝ ꯃꯀꯩ ꯂꯩꯖꯗ꯭ꯔꯕ ꯃꯤꯁꯤꯡꯒꯤ ꯃꯌꯨꯝ ꯃꯀꯩꯁꯨ ꯁꯥꯕꯤꯔꯝꯃꯤ꯫ ꯔꯥꯖꯣꯗꯨ ꯃꯥꯒꯤ ꯃꯔꯨꯞ ꯐꯩꯖꯥꯎꯒꯤꯗ ꯂꯥꯛꯂꯝꯃꯤ꯫ ꯔꯥꯖꯣ ꯁꯨꯃꯥꯡꯗ ꯂꯦꯞꯇꯨꯅ ꯃꯥꯒꯤ ꯃꯔꯨꯞ ꯐꯩꯖꯥꯎꯕꯨ ꯀꯧꯔꯝꯃꯤ꯫ ꯐꯩꯖꯥꯎꯁꯨ ꯏꯃꯨꯡꯗꯒꯤ ꯊꯣꯔꯛꯂꯝꯃꯤ꯫ ꯃꯥꯒꯤ ꯃꯔꯨꯞ ꯔꯥꯖꯣ ꯎꯕꯗ ꯐꯩꯖꯥꯎꯗꯨ ꯌꯥꯝꯅ ꯍꯔꯥꯎꯔꯝꯃꯤ꯫ ꯃꯔꯨꯞ ꯔꯥꯖꯣ, ꯅꯪ ꯂꯥꯛꯏꯗꯅ? ꯂꯥꯛꯑꯝꯃꯤꯅꯦ ꯃꯔꯨꯞ꯫ ꯑꯩꯁꯦ ꯃꯔꯨꯞꯇꯒꯤ ꯃꯇꯦꯡ ꯑꯃꯇ ꯂꯧꯒꯦ ꯍꯥꯏꯗꯨꯅ ꯂꯥꯛꯂꯤꯕꯅꯤ꯫ ꯀꯔꯤ ꯃꯇꯦꯡꯅꯣ? ꯍꯥꯏꯌꯨ ꯃꯔꯨꯞ꯫ ꯑꯩꯅ ꯉꯝꯕ ꯃꯇꯦꯡ ꯑꯣꯏꯔꯕꯗꯤ ꯁꯣꯏꯗꯅ ꯄꯥꯡꯒꯦ꯫ ꯃꯔꯨꯞ, ꯁꯦꯜ ꯂꯩꯔꯕꯗꯤ ꯃꯇꯝ ꯈꯔꯗ ꯄꯨꯒꯦ꯫ ꯍꯟꯗꯛꯁꯦ ꯁꯦꯜ ꯈꯔ ꯆꯤꯜꯂꯤ꯫ ꯑꯩꯒꯤ ꯅꯨꯄꯤꯗꯨꯁꯨ ꯈꯟꯅ ꯅꯥꯗꯨꯅ ꯂꯩꯔꯦ꯫ ꯑꯗꯨꯒꯤ ꯑꯣꯏꯔꯦ ꯃꯔꯨꯞ, ꯁꯤꯗ ꯉꯥꯏꯍꯥꯛꯇ ꯂꯩꯕꯤꯔꯝꯃꯨꯀꯣ, ꯑꯩ ꯁꯦꯜ ꯂꯧꯊꯣꯛꯂꯨꯒꯦ꯫ ꯑꯁꯤ ꯍꯥꯏꯔꯒ ꯐꯩꯖꯥꯎꯗꯨ ꯏꯃꯨꯡꯗ ꯆꯪꯗꯨꯅ ꯈꯥꯎꯖꯥꯎ ꯑꯃ ꯄꯥꯏꯗꯨꯅ ꯊꯣꯛꯂꯛꯏ꯫ ꯃꯔꯨꯞ, ꯁꯦ꯫ ꯃꯔꯨꯞ, ꯃꯔꯨꯞꯅ ꯄꯤꯔꯛꯂꯤꯕ ꯁꯦꯜꯁꯤꯗꯤ ꯌꯥꯝꯅ ꯌꯥꯝꯃꯤ꯫ ꯃꯔꯨꯞ, ꯑꯅꯥꯕ ꯌꯥꯎꯕꯁꯤꯗꯤ ꯁꯦꯜ ꯌꯥꯝꯅ ꯆꯪꯕꯅꯤ꯫ ꯃꯔꯨꯞ, ꯑꯩ ꯃꯔꯨꯞꯀꯤ ꯁꯦꯜꯁꯦ ꯑꯊꯨꯕ ꯃꯇꯝꯗ ꯁꯤꯡꯖꯔꯛꯀꯦ꯫ ꯃꯔꯨꯞꯅ ꯍꯥꯏꯗꯨꯕꯨ ꯀꯩꯅꯣ? ꯀꯩꯒꯤ ꯁꯤꯡꯉꯛꯇꯣꯏꯅꯣ? ꯑꯩꯉꯣꯟꯗ ꯃꯔꯨꯞꯀꯤ ꯂꯃꯟ ꯌꯥꯝꯅ ꯇꯣꯜꯂꯤꯕꯅꯤ꯫ ꯑꯁꯨꯝꯅ ꯉꯥꯏꯍꯥꯛ ꯋꯥꯔꯤ ꯋꯥꯇꯥꯏ ꯁꯥꯟꯅꯔꯗꯨꯅ ꯔꯥꯖꯨꯁꯨ ꯆꯠꯈ꯭ꯔꯦ꯫ ꯑꯁꯨꯝꯅ ꯐꯩꯖꯥꯎ ꯁꯦꯜ ꯄꯥꯏꯔꯛꯄꯗꯒꯤ ꯃꯤꯒꯤ ꯃꯇꯦꯡ ꯄꯥꯡꯕꯗꯒꯤ ꯈꯨꯜ ꯑꯗꯨꯒꯤ ꯃꯤ ꯑꯃꯠꯇ ꯈꯨꯜꯂꯥꯛꯄꯗꯒꯤ ꯁꯦꯜ ꯄꯨꯕ ꯂꯥꯛꯈꯤꯗ꯭ꯔꯦ꯫ ꯃꯗꯨꯗ ꯈꯨꯜꯂꯥꯛꯄ ꯑꯗꯨ ꯌꯥꯝꯅ ꯁꯥꯎꯔꯝꯃꯤ꯫ ꯀꯔꯤꯁꯨ ꯂꯩꯇꯕ ꯃꯥꯅ ꯑꯩꯒꯤ ꯊꯕꯛꯇ ꯑꯌꯦꯠꯄ ꯄꯤꯔꯕ? ꯐꯩꯖꯥꯎ, ꯅꯪ ꯈꯨꯜꯂꯥꯛꯄ ꯀꯅꯥꯅꯣ ꯍꯥꯏꯕꯗꯨ ꯈꯪꯗ꯭ꯔ ꯃꯥꯜꯂꯦ꯫ ꯑꯁꯨꯝꯅ ꯈꯨꯜꯂꯥꯛꯄꯅ ꯃꯥꯒꯤ ꯑꯆꯥꯟꯕ ꯃꯅꯥꯏ ꯃꯦꯔꯥꯖꯥꯎꯕꯨ ꯀꯧꯗꯨꯅ ꯑꯁꯨꯝꯅ ꯍꯥꯏꯔꯝꯃꯤ꯫ ꯃꯦꯔꯥꯖꯥꯎ, ꯈꯪꯍꯧꯗꯅ ꯐꯩꯖꯥꯎꯅ ꯑꯁꯨꯛ ꯌꯥꯝꯅ ꯁꯦꯜ ꯄꯥꯏꯔꯛꯄꯒꯤ ꯃꯔꯝ ꯅꯪꯅ ꯈꯪꯗꯣꯔꯛꯑꯣ꯫ ꯅꯪꯅ ꯈꯪꯕ ꯉꯝꯕꯗ ꯁꯅꯥꯒꯤ ꯁꯦꯜꯌꯦꯛ 100 ꯄꯤꯒꯅꯤ꯫ ꯃꯦꯔꯥꯖꯥꯎꯗꯨ ꯍꯔꯥꯎꯅ, ꯈꯨꯜꯂꯥꯛꯄ, ꯑꯩ ꯈꯪꯅꯅꯕ ꯍꯣꯠꯅꯖꯒꯦ, ꯑꯗꯨꯒ ꯏꯄꯥ ꯈꯨꯜꯂꯥꯛꯄꯗ ꯍꯥꯏꯖꯔꯛꯀꯦ꯫ ꯑꯁꯤ ꯍꯥꯏꯔꯝꯂꯒ ꯃꯦꯔꯥꯖꯥꯎꯗꯨ ꯆꯠꯈꯤ꯫ ꯅꯨꯃꯤꯠ ꯑꯁꯤꯗꯒꯤ ꯃꯦꯔꯥꯖꯥꯎꯅ ꯐꯩꯖꯥꯎꯒꯤ ꯃꯇꯩ ꯃꯅꯥꯎꯕꯨ ꯁꯦꯟꯅꯕ ꯍꯧꯔꯛꯈꯤ꯫ ꯅꯣꯡꯃꯗꯤ ꯐꯩꯖꯥꯎꯅ ꯃꯥꯒꯤ ꯆꯐꯨ ꯑꯗꯨꯗ ꯁꯅꯥꯒꯤ ꯁꯦꯜꯌꯦꯛ ꯑꯃ ꯍꯥꯞꯂꯝꯃꯤ꯫ ꯉꯥꯏꯍꯥꯛꯀꯤ ꯃꯇꯨꯡꯗ ꯆꯐꯨ ꯑꯗꯨ ꯁꯅꯥꯒꯤ ꯁꯦꯟꯌꯦꯛꯅ ꯄꯤꯛ ꯊꯜꯂꯝꯃꯤ꯫ ꯃꯗꯨꯕꯨ ꯎꯕꯗ ꯌꯨꯝꯒꯤ ꯑꯍꯣꯕꯗꯒꯤ ꯂꯣꯟꯅ ꯌꯦꯡꯂꯤꯕ ꯃꯦꯔꯥꯖꯥꯎꯗꯤ ꯉꯛꯄꯅ ꯈꯝ ꯊꯦꯡꯈ꯭ꯔꯦ꯫ ꯃꯦꯔꯥꯖꯥꯎ ꯊꯨꯅ ꯈꯨꯜꯂꯥꯛꯄꯒꯤ ꯌꯨꯝꯗ ꯂꯥꯛꯇꯨꯅ ꯄꯥꯎ ꯄꯨꯝꯕ ꯇꯝꯂꯝꯃꯤ꯫ ꯑꯣ, ꯆꯐꯨ ꯑꯃ ꯂꯩ ꯍꯥꯏꯕ? ꯑꯗꯨꯅꯅꯤꯗꯅ ꯃꯥꯅ ꯈꯪꯅꯨ ꯅꯨꯡꯉꯥꯏꯈ꯭ꯔꯤꯕꯁꯤꯗꯤ꯫ ꯃꯦꯔꯥꯖꯥꯎ, ꯆꯠꯂꯣ, ꯆꯐꯨ ꯑꯗꯨ ꯍꯨꯔꯥꯜꯂꯣ꯫ ꯅꯪꯅ ꯆꯐꯨ ꯑꯗꯨꯕꯨ ꯍꯨꯔꯥꯟꯗꯨꯅ ꯄꯨꯔꯛꯄ ꯉꯝꯕꯗ ꯑꯩꯅ ꯅꯪꯉꯣꯟꯗ ꯁꯅꯥꯒꯤ ꯁꯦꯟꯌꯦꯛ 100 ꯄꯤꯒꯅꯤ꯫ ꯃꯦꯔꯥꯖꯥꯎ ꯑꯗꯨ ꯁꯅꯥꯒꯤ ꯁꯦꯟꯌꯦꯛ 100 ꯄꯤꯒꯅꯤ ꯍꯥꯏꯅ ꯍꯥꯏꯔꯛꯄ ꯑꯗꯨꯗ ꯍꯔꯥꯎꯕꯅ ꯂꯣꯏꯔꯦ꯫ ꯈꯨꯜꯂꯥꯛꯄ, ꯑꯩ ꯍꯧꯖꯤꯛꯃꯛ ꯆꯠꯇꯨꯅ ꯆꯐꯨ ꯑꯗꯨ ꯍꯨꯔꯥꯟꯖꯔꯨꯔꯒꯦ꯫ ꯃꯤ ꯈꯪꯗꯅꯕ ꯌꯥꯝꯅ ꯆꯦꯛꯁꯤꯟꯅ ꯇꯧ꯫ ꯃꯦꯔꯥꯖꯥꯎꯁꯨ ꯐꯩꯖꯥꯎꯒꯤ ꯌꯨꯝꯗ ꯂꯥꯛꯂꯝꯃꯤ꯫ ꯐꯩꯖꯥꯎꯒꯤ ꯃꯇꯩ ꯃꯅꯥꯎ ꯇꯨꯝꯈꯤꯕ ꯉꯥꯏꯔꯒ ꯆꯐꯨ ꯑꯗꯨ ꯍꯨꯔꯥꯟꯗꯨꯅ ꯈꯨꯜꯂꯥꯛꯄꯒꯤ ꯃꯅꯥꯛꯇ ꯂꯥꯛꯂꯝꯃꯤ, ꯑꯗꯨꯒ ꯆꯐꯨ ꯑꯗꯨ ꯈꯨꯜꯂꯥꯛꯄꯗ ꯄꯤꯔꯝꯃꯤ꯫ ꯈꯨꯜꯂꯥꯛꯄꯁꯨ ꯍꯔꯥꯎꯔꯗꯨꯅ ꯃꯦꯔꯥꯖꯥꯎꯗ ꯁꯅꯥꯒꯤ ꯁꯦꯟꯌꯦꯛ 100 ꯄꯤꯔꯝꯃꯤ꯫ ꯃꯦꯔꯥꯖꯥꯎꯁꯨ ꯍꯔꯥꯎ ꯍꯔꯥꯎꯅ ꯁꯅꯥꯒꯤ ꯁꯦꯟꯌꯦꯛ 100 ꯑꯗꯨ ꯄꯨꯗꯨꯅ ꯃꯌꯨꯝꯗ ꯆꯠꯈꯤꯔꯝꯃꯤ꯫ ꯈꯨꯜꯂꯥꯛꯄꯅ ꯋꯥꯈꯜꯗ ꯑꯁꯨꯝꯅ ꯈꯜꯂꯝꯃꯤ꯫ ꯆꯐꯨ ꯑꯁꯦ ꯑꯩꯒꯤ ꯈꯨꯠꯇ ꯂꯩꯔꯕꯅꯤꯅ ꯑꯩꯉꯣꯟꯗꯒꯤ ꯍꯦꯟꯅ ꯁꯦꯜ ꯄꯥꯏꯕ ꯃꯤ ꯂꯩꯔꯔꯣꯏ꯫ ꯑꯁꯤ ꯈꯜꯂꯗꯨꯅ ꯂꯩꯔꯤꯉꯩ ꯆꯐꯨ ꯑꯗꯨꯗ ꯃꯍꯨ ꯄꯨꯕ ꯂꯤꯟ ꯑꯃ ꯆꯪꯈꯤꯔꯝꯃꯤ꯫ ꯉꯥꯏꯍꯥꯛꯀꯤ ꯃꯇꯨꯡꯗ ꯆꯐꯨ ꯑꯗꯨꯗꯒꯤ ꯂꯤꯟ ꯃꯌꯥꯝ ꯑꯃ ꯊꯣꯔꯛꯂꯝꯃꯤ꯫ ꯃꯇꯧꯗꯨ ꯎꯕꯗ ꯈꯨꯜꯂꯥꯛꯄ ꯌꯥꯝꯅ ꯄꯥꯈꯠꯂꯝꯃꯤ꯫ ꯍꯩꯁ, ꯑꯩꯒꯤ ꯀꯥ ꯑꯁꯤꯗꯤ ꯂꯤꯟꯒꯤ ꯂꯤꯟ ꯉꯥꯛꯇ ꯉꯥꯏꯈ꯭ꯔꯦꯗꯅ, ꯑꯩꯗꯤ ꯀꯗꯣꯝꯗ ꯆꯦꯟꯒꯅꯤ ꯇꯧꯔꯤꯁꯤꯗꯤ꯫ ꯂꯤꯟ ꯃꯌꯥꯝ ꯑꯗꯨꯅ ꯃꯕꯨꯛ ꯐꯠꯇ꯭ꯔꯕ ꯈꯨꯜꯂꯥꯛꯄ ꯑꯗꯨꯕꯨ ꯆꯤꯛꯂꯝꯃꯤ꯫ ꯈꯨꯜꯂꯥꯛꯄ ꯑꯗꯨ ꯈꯨꯗꯛ ꯑꯗꯨꯗ ꯊꯋꯥꯏ ꯊꯥꯔꯝꯃꯤ꯫ ꯁꯣꯝꯗ ꯅꯣꯡꯉꯥꯜꯂꯛꯄꯗ ꯆꯐꯨ ꯑꯗꯨ ꯂꯩꯔꯝꯗꯕꯗꯒꯤ ꯐꯩꯖꯥꯎꯒ ꯊꯕꯥꯛ ꯑꯗꯨ ꯆꯐꯨ ꯑꯗꯨꯕꯨ ꯊꯤꯔꯝꯃꯤ꯫ ꯅꯨꯄꯤ, ꯑꯩꯈꯣꯏꯅ ꯐꯅ ꯊꯤꯔꯕꯁꯨ ꯐꯪꯂꯔꯣꯏ, ꯆꯐꯨ ꯑꯗꯣ ꯍꯨꯔꯥꯜꯂꯝꯂꯒꯅꯤ꯫ ꯅꯨꯄꯥ, ꯀꯅꯥꯅ ꯆꯐꯨ ꯑꯗꯨꯕꯨ ꯍꯨꯔꯥꯟꯗꯣꯏꯅꯣ? ꯅꯨꯄꯤ, ꯑꯩꯅ ꯆꯤꯡꯗꯕ ꯃꯤ ꯑꯃ ꯂꯩ, ꯆꯠꯁꯤ ꯂꯥꯎ꯫ ꯑꯁꯤ ꯍꯥꯏꯗꯨꯅ ꯃꯇꯩ ꯃꯅꯥꯎ ꯑꯅꯤꯗꯨ ꯈꯨꯜꯂꯥꯛꯄꯒꯤ ꯌꯨꯝꯗ ꯂꯥꯛꯂꯝꯃꯤ꯫ ꯆꯐꯨ ꯑꯗꯨꯒꯤ ꯃꯅꯥꯛꯇ ꯈꯨꯜꯂꯥꯛꯄꯅ ꯁꯤꯗꯨꯅ ꯇꯥꯗꯨꯅ ꯂꯩꯔꯝꯕꯗꯨ ꯎꯕꯗ ꯃꯈꯣꯏ ꯑꯅꯤꯗꯨ ꯌꯥꯝꯅ ꯉꯛꯂꯝꯃꯤ꯫ ꯅꯨꯄꯥ, ꯈꯨꯜꯂꯥꯛꯄꯁꯤ ꯁꯤꯔ ꯃꯥꯜꯂꯦ꯫ ꯅꯨꯄꯤ, ꯃꯁꯤꯅꯤ ꯃꯁꯥꯅ ꯇꯧꯕꯅ ꯃꯁꯥꯅ ꯐꯪꯏ ꯍꯥꯏꯕꯗꯣ꯫ ꯂꯥꯛꯑꯣ, ꯆꯐꯨ ꯑꯁꯤ ꯄꯨꯗꯨꯅ ꯌꯨꯝꯗ ꯆꯠꯂꯁꯤ꯫
ꯑꯁꯨꯝꯅ ꯃꯇꯩ ꯃꯅꯥꯎ ꯑꯅꯤꯗꯨ ꯃꯌꯨꯝꯗ ꯍꯜꯂꯛꯂꯝꯃꯤ꯫ ꯈꯨꯂꯥꯛꯄ ꯁꯤꯕꯒꯤ ꯄꯥꯎꯅ ꯈꯨꯜ ꯑꯗꯨ ꯁꯔꯥꯁꯜꯂꯝꯃꯤ꯫ ꯈꯨꯂꯥꯛꯄ ꯁꯤꯕꯗ ꯈꯨꯜ ꯑꯗꯨꯗ ꯂꯩꯔꯤꯕ ꯃꯤꯁꯤꯡ ꯑꯗꯨ ꯌꯥꯝꯅ ꯍꯔꯥꯎꯅꯔꯝꯃꯤ꯫ ꯈꯨꯜ ꯑꯗꯨꯗ ꯂꯩꯔꯤꯕ ꯃꯤꯁꯤꯡ ꯑꯗꯨꯅ ꯈꯟꯅꯗꯨꯅ ꯐꯩꯖꯥꯎꯕꯨ ꯈꯨꯜ ꯑꯗꯨꯒꯤ ꯈꯨꯂꯥꯛꯄ ꯑꯣꯏꯍꯜꯂꯝꯃꯤ꯫ ꯑꯗꯨꯕꯨ ꯐꯅ ꯅꯨꯡꯉꯥꯏꯔꯕꯁꯨ ꯐꯩꯖꯥꯎꯒ ꯊꯕꯥꯀꯒꯤ ꯃꯃꯤꯠꯇ ꯃꯆꯥ ꯎꯕ ꯐꯪꯂꯝꯗꯦ꯫ ꯃꯁꯤꯅ ꯃꯔꯝ ꯑꯣꯏꯗꯨꯅ ꯐꯩꯖꯥꯎꯒ ꯊꯕꯥꯀꯗꯨ ꯌꯥꯝꯅ ꯅꯨꯡꯉꯥꯏꯖꯔꯝꯗꯦ꯫ ꯅꯨꯃꯤꯗꯥꯡꯒꯤ ꯆꯥꯛ ꯏꯁꯤꯡ ꯇꯣꯛꯇꯨꯅ ꯇꯨꯝꯕ ꯆꯪꯂꯛꯂꯝꯃꯤ꯫ ꯊꯕꯥꯅ, "ꯅꯨꯄꯥ, ꯍꯟꯗꯛ ꯃꯄꯣꯛ ꯑꯁꯤꯃꯒꯤ ꯏꯕꯥꯅꯤꯒꯤ ꯏꯃꯤꯠꯇ ꯏꯆꯥ ꯑꯃꯠꯇ ꯎꯔꯔꯣꯏꯗ꯭ꯔꯥ?" "ꯅꯨꯄꯤ, ꯅꯣꯡꯃꯗꯤ ꯁꯣꯏꯗꯅ ꯑꯩꯈꯣꯏ ꯑꯅꯤꯁꯨ ꯃꯃꯥ ꯃꯄꯥ ꯍꯥꯏꯕꯗꯣ ꯑꯣꯏꯔꯛꯈꯤꯒꯅꯤꯅꯦ ꯅꯪꯕꯣ." "ꯑꯩ ꯊꯥꯖꯗ꯭ꯔꯦ꯫ ꯈꯨꯔꯨꯝꯕ ꯌꯥꯕ ꯂꯥꯏꯁꯨ ꯈꯨꯔꯨꯝꯂꯦ, ꯌꯦꯡꯕ ꯌꯥꯕꯁꯨ ꯌꯦꯡꯂꯦ, ꯑꯗꯨꯕꯨ ꯏꯃꯤꯠꯇ ꯏꯆꯥ ꯑꯃꯠꯇꯗꯤ ꯎꯖꯒꯦ ꯐꯪꯗ꯭ꯔꯦ." "ꯅꯨꯄꯤ, ꯀꯥ ꯍꯦꯟꯅꯁꯨ ꯈꯟꯖꯤꯟꯒꯅꯨ꯫ ꯏꯁꯣꯔꯗ ꯊꯥꯖꯕ ꯊꯝꯁꯤ꯫ ꯏꯕꯥꯅꯤꯅ ꯃꯤꯉꯣꯟꯗ ꯀꯥꯏꯗꯕꯃꯛꯇ ꯑꯣꯏꯔꯕꯗꯤ ꯏꯁꯣꯔꯅ ꯑꯩꯈꯣꯏ ꯑꯅꯤꯒꯤ ꯏꯆꯥ ꯁꯣꯏꯗꯅ ꯄꯤꯅꯕꯤꯒꯅꯤ꯫ ꯐꯔꯦꯁꯦ, ꯇꯨꯝꯅꯅꯕ ꯇꯧꯔꯁꯤ, ꯑꯍꯤꯡꯁꯤꯁꯨ ꯊꯦꯡꯂꯦ." ꯑꯁꯨꯝꯅ ꯇꯨꯝꯂꯝꯃꯤ꯫ ꯐꯩꯖꯥꯎꯒꯤ ꯃꯪꯗ ꯃꯃꯥꯡꯗ ꯃꯥꯅ ꯃꯇꯦꯡ ꯄꯥꯡꯈꯤꯕ ꯆꯥꯛꯅꯤꯕꯤ ꯍꯅꯨꯕꯤ ꯑꯗꯨ ꯂꯥꯛꯇꯨꯅ ꯑꯁꯨꯝꯅ ꯍꯥꯏꯔꯝꯃꯤ, "ꯏꯆꯥꯅꯨꯄꯥ, ꯅꯈꯣꯏꯒꯤ ꯑꯋꯥꯕ ꯑꯗꯣ ꯀꯣꯛꯅꯅꯕ ꯏꯃꯥ ꯋꯥ ꯍꯥꯏꯒꯦ꯫ ꯅꯈꯣꯏꯒꯤ ꯌꯨꯝꯒꯤ ꯈꯥ ꯊꯪꯕꯗ ꯆꯤꯡ ꯑꯃ ꯂꯩꯔꯤꯕꯗꯣ, ꯃꯗꯨꯒꯤ ꯆꯤꯡ ꯑꯗꯨꯒꯤ ꯃꯇꯣꯟꯗ ꯄꯥꯝꯕꯤ ꯑꯃꯗ ꯎꯍꯩ ꯃꯈꯜ 3 ꯄꯥꯟꯕꯅꯤ꯫ ꯎꯍꯩ 3 ꯑꯗꯨ ꯍꯦꯛꯂꯒ ꯅꯪꯒꯤ ꯅꯨꯄꯤꯗ ꯄꯤꯖꯧ꯫ ꯃꯗꯨ ꯑꯣꯏꯔꯕꯗꯤ ꯅꯈꯣꯏꯅ ꯋꯥꯔꯤꯕ ꯑꯗꯣ ꯁꯣꯏꯗꯅ ꯐꯒꯅꯤ." ꯐꯩꯖꯥꯎ ꯃꯤꯀꯞ ꯈꯪꯊꯣꯛ ꯊꯣꯛꯂꯛꯏ꯫ ꯐꯩꯖꯥꯎꯅ ꯃꯥꯒꯤ ꯅꯨꯄꯤꯗ ꯃꯪꯗ ꯍꯥꯏꯔꯝꯕꯁꯤꯡ ꯑꯗꯨ ꯍꯥꯏꯔꯝꯃꯤ꯫ ꯑꯗꯨꯒ ꯆꯤꯡ ꯑꯗꯨꯗ ꯆꯠꯇꯨꯅ ꯄꯥꯝꯕꯤ ꯑꯃꯗ ꯎꯍꯩ ꯃꯈꯜ 3 ꯄꯥꯜꯂꯤꯕꯗꯨ ꯍꯦꯛꯇꯨꯅ ꯃꯥꯒꯤ ꯅꯨꯄꯤꯗ ꯄꯤꯖꯔꯝꯃꯤ꯫ ꯎꯍꯩ ꯑꯗꯨ ꯆꯥꯕꯒ ꯃꯇꯝ ꯈꯔ ꯂꯩꯕꯒꯗꯤ ꯊꯕꯥ ꯃꯤꯔꯣꯜꯂꯛꯂꯝꯃꯤ꯫ ꯃꯥꯒꯤ ꯅꯨꯄꯤ ꯃꯤꯔꯣꯜꯂꯦ ꯇꯥꯕꯗ ꯐꯩꯖꯥꯎ ꯑꯗꯨ ꯑꯗꯨꯛꯀꯤ ꯃꯇꯤꯛ ꯍꯔꯥꯎꯖꯔꯝꯃꯤ꯫ ꯊꯥꯕꯨꯝ 10 ꯃꯄꯨꯡ ꯐꯥꯗꯨꯅ ꯑꯉꯥꯡ ꯎꯅꯕꯤ ꯑꯃꯥꯏꯕꯤ ꯑꯃꯅ ꯑꯉꯥꯡ ꯎꯅꯔꯝꯃꯤ꯫ ꯍꯦꯛ ꯌꯦꯡꯕꯗ ꯃꯇꯤꯛ ꯃꯒꯨꯟ ꯂꯩꯕ ꯃꯆꯥꯅꯨꯄꯥ ꯑꯃ ꯐꯪꯖꯔꯝꯃꯤ꯫ ꯑꯁꯨꯝꯅ ꯐꯩꯖꯥꯎ ꯑꯃꯗꯤ ꯊꯕꯥ ꯃꯆꯥꯅꯨꯄꯥ ꯑꯗꯨꯒ ꯃꯤꯌꯥꯝꯒꯤ ꯃꯇꯦꯡ ꯄꯥꯡꯗꯨꯅ ꯌꯥꯝꯅ ꯅꯨꯡꯉꯥꯏꯅ ꯂꯩꯈꯤꯔꯝꯃꯤ꯫